ꯑꯆꯧꯕ ꯕꯤꯖꯤꯅꯦꯁꯃꯦꯟ ꯑꯃ ꯗꯣꯂꯔ ꯂꯥꯈ 10 ꯄꯤꯗꯨꯅ ꯑꯉꯥꯡ ꯅꯝꯗꯨꯅ ꯐꯝꯂꯥꯟꯅꯕ ꯌꯦꯡꯂꯨꯕꯒꯤ ꯆꯍꯤ 18 ꯀꯩꯁꯨꯝꯁꯪꯗ ꯊꯝꯈ꯭ꯔꯦ꯫ ꯄꯦꯇꯔ ꯇꯣꯝꯂꯤꯟꯁꯟ ꯀꯧꯕ UKꯒꯤ ꯕꯤꯖꯤꯅꯦꯁꯃꯦꯟ ꯑꯃꯅ ꯗꯣꯂꯔ ꯂꯥꯈ 10 ꯄꯤꯗꯨꯅ ꯐꯤꯂꯤꯄꯤꯟꯒꯤ ꯑꯉꯥꯡ ꯀꯌꯥ ꯅꯝꯗꯨꯅ ꯐꯝꯂꯥꯟꯅꯕꯒꯤ ꯂꯥꯏꯚ ꯑꯣꯏꯅ ꯌꯦꯡꯕꯒꯤꯗꯃꯛ ꯆꯍꯤ 18 ꯀꯩꯁꯨꯝꯁꯪꯗ ꯂꯩꯕꯒꯤ ꯆꯩꯔꯥꯛ ꯐꯪꯈ꯭ꯔꯦ꯫ ꯆꯍꯤ 63 ꯁꯨꯔꯕ ꯅꯨꯄꯥ ꯑꯁꯤꯅ ꯑꯉꯥꯡ ꯌꯥꯎꯅ ꯐꯝꯂꯥꯟꯅꯕꯒꯤ ꯃꯔꯥꯜ 20ꯃꯨꯛ ꯃꯁꯥꯅ ꯌꯥꯖꯈ꯭ꯔꯦ꯫ ꯇꯣꯝꯂꯤꯟꯁꯟ ꯍꯥꯏꯔꯤꯕ ꯅꯨꯄꯥ ꯑꯁꯤ ꯏꯁꯜ ꯑꯣꯐ ꯋꯦꯠ ꯆꯦꯝꯕꯔ ꯑꯣꯐ ꯀꯃꯔꯁꯀꯤ ꯆꯍꯤ 18 ꯄ꯭ꯔꯁꯤꯗꯦꯟꯠ ꯄꯤꯈ꯭ꯔꯕ ꯃꯤꯁꯛꯅꯤ꯫ ꯃꯍꯥꯛꯅ ꯆꯍꯤ 13ꯗꯒꯤ 5 ꯐꯥꯎꯕꯒꯤ ꯐꯤꯂꯤꯄꯤꯟꯁꯀꯤ ꯑꯉꯥꯡ 20ꯒꯤ ꯃꯊꯛꯇ ꯐꯝꯂꯥꯟꯅꯕꯒꯤ ꯂꯥꯏꯚ ꯌꯦꯡꯅꯕ ꯁꯤꯟ ꯂꯥꯡꯈꯤ ꯑꯃꯁꯨꯡ ꯗꯤꯔꯦꯛꯁꯟ ꯐꯥꯎꯕ ꯄꯤꯈꯤ ꯍꯥꯏꯔꯤ꯫ ꯉꯥꯎꯁꯤꯟꯅꯩ ꯍꯥꯏꯅ ꯆꯩꯔꯨꯕꯒꯤꯗꯃꯛ ꯃꯍꯩꯔꯣꯏꯅ ꯑꯣꯖꯥꯕꯨ ꯅꯣꯡꯃꯩꯅ ꯀꯥꯞꯈ꯭ꯔꯦ꯫ ꯀ꯭ꯂꯥꯁ 12ꯀꯤ ꯃꯍꯩꯔꯣꯏꯅ ꯃꯍꯥꯛꯀꯤ ꯃꯄꯥꯡ ꯑꯍꯨꯝꯒ ꯂꯣꯏꯅꯅ ꯉꯥꯎꯁꯤꯟꯅꯩ ꯍꯥꯏꯅ ꯆꯩꯔꯨꯕꯒꯤꯗꯃꯛ ꯑꯣꯖꯥ ꯑꯃꯕꯨ ꯅꯣꯡꯃꯩꯅ ꯀꯥꯞꯈ꯭ꯔꯦ ꯍꯥꯏꯅ ꯄꯨꯂꯤꯁꯇꯒꯤ ꯐꯪꯕ ꯄꯥꯎꯅ ꯍꯥꯏꯔꯤ꯫ ꯊꯧꯗꯣꯛ ꯑꯗꯨ ꯁꯆꯤꯟ ꯇꯤꯌꯥꯒꯤ ꯍꯥꯏꯕ ꯀꯃꯔꯁꯀꯤ ꯑꯣꯖꯥ ꯑꯗꯨꯅ ꯀ꯭ꯂꯥꯁ ꯂꯣꯏꯔꯒ ꯃꯣꯇꯣꯔ ꯁꯥꯏꯀꯜꯗ ꯍꯜꯂꯛꯄꯗ ꯁꯔꯁꯋꯇꯤ ꯕꯤꯍꯥꯔ ꯀꯣꯂꯣꯅꯤ ꯃꯅꯥꯛꯇ ꯂꯩꯕ ꯄ꯭ꯔꯥꯏꯚꯦꯠ ꯁ꯭ꯀꯨꯜ ꯑꯃꯒꯤ ꯃꯅꯥꯛꯇ ꯅꯨꯡꯊꯤꯜ ꯄꯨꯡ 1:30ꯃꯨꯛ ꯇꯥꯕ ꯃꯇꯝꯗ ꯊꯣꯛꯈꯤꯕꯅꯤ꯫ ꯑꯣꯖꯥ ꯑꯁꯤꯅ ꯋꯥꯔꯛꯂꯨꯕꯒꯤꯗꯃꯛ ꯃꯍꯥꯛꯅ ꯇꯝꯊꯤꯔꯕ ꯄꯣꯔꯝ ꯑꯁꯤ ꯌꯥꯠꯇꯨꯅ ꯃꯍꯥꯛꯀꯤ ꯈꯣꯡꯂꯣꯏꯁꯤꯡꯒ ꯂꯣꯏꯅꯅ ꯑꯣꯖꯥꯗꯨꯗ ꯂꯃꯟ ꯁꯤꯡꯅꯕ ꯍꯣꯠꯅꯈꯤꯕꯅꯤ꯫ ꯑꯣꯖꯥ ꯑꯗꯨ ꯑꯁꯣꯛ ꯑꯄꯟ ꯅꯪꯂꯕꯁꯨ ꯃꯁꯥ ꯀꯟꯕꯗꯤ ꯉꯝꯍꯧꯈꯤ꯫ ꯑꯅꯛꯄꯗ ꯂꯩꯕ CCTV ꯀꯦꯃꯦꯔꯥꯗꯒꯤ ꯃꯈꯣꯏ ꯃꯔꯤꯃꯛ ꯃꯁꯛ ꯈꯪꯂꯦ ꯑꯃꯁꯨꯡ ꯃꯈꯣꯏꯒꯤ ꯑꯍꯜ ꯂꯃꯟꯁꯤꯡ ꯀꯧꯗꯨꯅ ꯋꯥꯍꯪ ꯄꯥꯎꯍꯪ ꯆꯠꯊꯈ꯭ꯔꯦ꯫ ꯃꯔꯛꯁꯤꯗ ꯑꯣꯖꯥ ꯑꯗꯨꯅ ꯃꯍꯩꯔꯣꯏꯁꯤꯡ ꯑꯗꯨꯒꯤ ꯃꯊꯛꯇ FIR ꯑꯃ ꯂꯣꯗꯖ ꯇꯧꯈ꯭ꯔꯦ ꯍꯥꯏꯅ ꯄꯨꯂꯤꯁꯅ ꯍꯥꯏꯔꯤ꯫ UPꯗ ꯅꯨꯄꯤ ꯃꯆꯥ ꯑꯃ ꯏꯀꯥꯏ ꯈꯨꯝꯅꯕ ꯃꯥꯡꯍꯟꯈ꯭ꯔꯦ꯫ ꯎꯠꯇꯔ ꯄ꯭ꯔꯗꯦꯁꯀꯤ ꯃꯅꯨꯡ ꯆꯟꯕ ꯐꯇꯦꯄꯨꯔꯗ ꯆꯍꯤ ꯅꯧꯔꯤꯕꯤ ꯅꯨꯄꯤ ꯃꯆꯥ ꯑꯃꯕꯨ ꯃꯤꯑꯣꯏ ꯈꯔꯅ ꯅꯨꯄꯤ ꯑꯣꯏꯕꯒꯤ ꯏꯀꯥꯏ ꯈꯨꯝꯅꯕ ꯃꯥꯡꯍꯜꯂꯝꯂꯦ ꯍꯥꯏꯅ ꯄꯨꯂꯤꯁꯅ ꯐꯣꯡꯗꯣꯔꯛꯂꯤ꯫ ꯁꯤꯇꯤ ꯄꯨꯂꯤꯁ ꯁ꯭ꯇꯦꯁꯟꯒꯤ SHO Satyendra ꯁꯤꯡꯅ ꯐꯣꯡꯗꯣꯛꯈꯤꯕꯗ, ꯊꯧꯗꯣꯛ ꯑꯗꯨꯒ ꯃꯔꯤ ꯂꯩꯅꯅ ꯄꯨꯂꯤꯁꯅ FIR ꯑꯃ ꯔꯦꯖꯤꯁꯇꯔ ꯇꯧꯈ꯭ꯔꯦ꯫ ꯃꯁꯥꯒꯤ ꯆꯍꯤ 18 ꯂꯣꯝ ꯁꯨꯔꯕꯤ ꯅꯨꯄꯤ ꯃꯆꯥ ꯑꯗꯨ ꯉꯔꯥꯡ ꯅꯨꯃꯤꯗꯥꯡ ꯋꯥꯏꯔꯝ ꯃꯌꯨꯝ ꯃꯅꯥꯛꯇ ꯂꯩꯕ ꯄꯨꯈ꯭ꯔꯤ ꯑꯃꯗ ꯏꯁꯤꯡ ꯁꯣꯛꯄ ꯊꯣꯔꯛꯄꯗ ꯍꯥꯟꯅ ꯂꯨꯝꯗꯨꯅ ꯂꯩꯔꯝꯕ ꯃꯤꯑꯣꯏ ꯈꯔꯅ ꯐꯥꯔꯒ ꯃꯍꯥꯛꯀꯤ ꯏꯀꯥꯏ ꯈꯨꯝꯅꯕ ꯃꯥꯡꯍꯟꯈꯤꯕꯅꯤ꯫ ꯚꯤꯛꯇꯤꯝ ꯅꯨꯄꯤ ꯃꯆꯥ ꯑꯗꯨ ꯃꯦꯗꯤꯀꯦꯜ ꯑꯦꯛꯖꯥꯃꯤꯅꯦꯁꯟꯒꯤꯗꯃꯛ ꯍꯣꯁꯄꯤꯇꯥꯜꯗ ꯊꯥꯈ꯭ꯔꯦ꯫ ꯊꯧꯗꯣꯛ ꯑꯁꯤꯗ ꯆꯦꯟꯅꯕꯅꯤ ꯍꯥꯏꯕ ꯃꯤꯑꯣꯏꯁꯤꯡ ꯄꯨꯂꯤꯁꯅ ꯊꯤꯕꯒꯤ ꯊꯕꯛ ꯆꯠꯊꯔꯤ꯫ ꯃꯈꯣꯏ ꯍꯧꯖꯤꯛꯀꯤ ꯑꯣꯏꯅꯗꯤ ꯄꯨꯂꯤꯁꯅ ꯐꯥꯕ ꯉꯝꯗ꯭ꯔꯤ ꯍꯥꯏꯅ ꯁꯇꯦꯟꯗ꯭ꯔꯅ ꯃꯈꯥ ꯇꯥꯅ ꯐꯣꯡꯗꯣꯔꯛꯂꯤ꯫ ꯄꯥꯎꯆꯦ ꯑꯅꯤꯒꯤ ꯑꯣꯐꯤꯁꯇ ꯕꯣꯝ ꯂꯪꯁꯤꯜꯂꯝꯕ ꯊꯧꯗꯣꯛꯀꯤ ꯀꯦꯁꯇ ꯐꯥꯕ ꯃꯤꯑꯣꯏꯁꯤꯡꯒꯤ ꯃꯅꯨꯡꯗ ꯑꯁꯥꯝ ꯔꯥꯏꯐꯜꯁ ꯑꯃ ꯌꯥꯎꯔꯝꯂꯦ꯫ ꯃꯃꯥꯡ ꯊꯥꯒꯤ ꯇꯥꯡ 13ꯒꯤ ꯅꯨꯃꯤꯗꯥꯡꯋꯥꯏꯔꯝ ꯄꯨꯡ 6ꯀ ꯃꯤꯅꯤꯠ 38 ꯂꯣꯝ ꯇꯥꯔꯛꯄꯗ ꯏꯝꯐꯥꯜꯒꯤ ꯀꯩꯁꯥꯝꯄꯥꯠ ꯊꯤꯌꯥꯝ ꯂꯩꯀꯥꯏꯗ ꯂꯩꯕ ꯅꯨꯡꯇꯤꯒꯤ ꯑꯌꯨꯛꯇ ꯐꯣꯡꯕ ꯄꯥꯎꯆꯦ ꯑꯅꯤꯒꯤ ꯑꯣꯐꯤꯁꯇ ꯆꯥꯏꯅꯤꯁ ꯍꯦꯟ ꯒ꯭ꯔꯦꯅꯦꯗ ꯑꯃ ꯂꯪꯁꯤꯜꯂꯝꯂꯕ ꯃꯇꯨꯡꯗ ꯄꯥꯎꯆꯦ ꯑꯅꯤ ꯑꯁꯤꯒꯤ ꯃꯅꯨꯡꯗ ꯑꯃꯕꯨ ꯊꯥ 6 ꯐꯣꯡꯕ ꯌꯥꯔꯣꯏ ꯍꯥꯏꯗꯨꯅ ꯀꯤꯍꯜꯂꯛꯈꯤꯕ ꯊꯧꯗꯣꯛꯀꯤ ꯃꯇꯥꯡꯗ ꯄꯨꯂꯤꯁꯅ ꯔꯦꯖꯤꯁꯇꯥꯔ ꯇꯧꯗꯨꯅ ꯂꯧꯈꯠꯄ ꯀꯦꯁꯀ ꯃꯔꯤ ꯂꯩꯅꯅ ꯐꯥꯒꯠꯈꯤꯕ ꯅꯨꯄꯤ ꯑꯅꯤ ꯌꯥꯎꯅ ꯑꯄꯨꯟꯕ ꯑꯦꯀ꯭ꯌꯨꯁꯅꯤ ꯍꯥꯏꯗꯨꯅ ꯆꯥꯔꯖ ꯇꯧꯔꯤꯕ ꯃꯤꯑꯣꯏ ꯅꯤꯄꯥꯟꯒꯤ ꯃꯅꯨꯡꯗ ꯑꯁꯥꯝ ꯔꯥꯏꯐꯜꯁꯀꯤ ꯄꯥꯔꯁꯣꯅꯦꯜ ꯑꯃ ꯌꯥꯎꯔꯝꯕꯒ ꯂꯣꯏꯅꯅ ꯐꯥꯒꯠꯈꯤꯕ ꯃꯤꯑꯣꯏ ꯅꯤꯄꯥꯟꯒꯤ ꯃꯅꯨꯡꯗꯒꯤ ꯅꯨꯄꯤ ꯑꯅꯤꯗꯨ ꯀꯣꯔꯠꯅ ꯕꯦꯜ ꯄꯤꯈ꯭ꯔꯦ꯫ ꯉꯁꯤ ꯆꯤꯐ ꯖꯨꯗꯤꯁꯤꯌꯦꯜ ꯃꯦꯖꯤꯁꯇ꯭ꯔꯦꯠ, CJM, Imphal ꯋꯦꯁꯀꯤ ꯀꯣꯔꯠꯇ ꯀꯦꯁ ꯑꯁꯤꯒꯤ ꯑꯦꯀ꯭ꯌꯨꯁꯅꯤ ꯍꯥꯏꯗꯨꯅ ꯆꯥꯔꯖ ꯇꯧꯔꯒ ꯐꯥꯒꯠꯇꯨꯅ ꯄꯨꯂꯤꯁ ꯀꯁꯇꯗꯤꯗ ꯊꯝꯂꯛꯈꯤꯕ ꯃꯤꯑꯣꯏ ꯅꯤꯄꯥꯟꯃꯛ ꯄꯨꯊꯣꯔꯛꯈꯤ꯫ ꯃꯤꯑꯣꯏꯁꯤꯡ ꯑꯗꯨꯗꯤ ꯍꯧꯖꯤꯛꯅ ꯀ꯭ꯋꯥꯛꯇꯥ ꯀꯩꯊꯦꯜꯗ ꯂꯩꯔꯕ ꯁꯥꯏꯇꯣꯟ ꯑꯋꯥꯡ ꯂꯩꯀꯥꯏꯗꯒꯤ MD Abdul ꯍꯁꯟ, ꯆꯍꯤ 34, ꯑꯄꯣꯛꯄ MD ꯏꯇꯣꯟꯆꯧ, ꯀ꯭ꯋꯥꯛꯇꯥ ꯀꯩꯊꯦꯜꯗꯒꯤ MD ꯁꯦꯔꯥꯖ ꯎꯗꯤꯟ, ꯆꯍꯤ 29, ꯑꯄꯣꯛꯄ ꯂꯩꯈꯤꯗ꯭ꯔꯕ MD ꯁꯍꯥꯕ ꯎꯗꯤꯟ, ꯀ꯭ꯋꯥꯛꯇꯥ ꯋꯥꯔꯗ ꯅꯝꯕꯔ 5ꯇꯒꯤ MD ꯖꯃꯥꯔ ꯎꯗꯤꯟ, ꯆꯍꯤ 51, ꯑꯄꯣꯛꯄ MD ꯁꯥꯝꯖꯨ ꯖꯃꯟ, ꯃꯣꯏꯖꯤꯡ ꯃꯧꯂꯥꯅꯥ ꯇꯥꯖ ꯎꯗꯤꯟ, ꯆꯍꯤ 34, ꯑꯄꯣꯛꯄ ꯃꯣꯏꯖꯤꯡ ꯃꯨꯍꯝꯃꯗ ꯁꯍꯥꯕ ꯎꯗꯤꯟ, ꯋꯥꯍꯦꯡꯕꯝ ꯅꯤꯉꯣꯜ ꯍꯩꯔꯥꯡꯈꯣꯡꯕꯝ ꯑꯣꯡꯕꯤ ꯏꯕꯦꯆꯥ, ꯆꯍꯤ 48, ꯃꯄꯨꯔꯣꯏꯕ H Romesh, ꯂꯥꯏꯔꯦꯟꯖꯝ ꯃꯈꯥ ꯂꯩꯀꯥꯏ ꯅꯝꯕꯣꯜ ꯊꯣꯡꯈꯥꯗꯒꯤ ꯂꯥꯏꯇꯣꯟꯖꯝ ꯅꯤꯉꯣꯜ ꯌꯨꯝꯅꯥꯝ ꯑꯣꯡꯕꯤ ꯏꯟꯗꯨꯕꯂꯥ, ꯆꯍꯤ 47, ꯃꯄꯨꯔꯣꯏꯕ Y ꯊꯣꯏꯊꯣꯏ, ꯏꯝꯐꯥꯜ ꯏꯁꯀꯤ ꯈꯦꯇ꯭ꯔꯤꯒꯥꯎ ꯑꯋꯥꯡ ꯂꯩꯀꯥꯏꯒꯤ ꯀꯥꯕ꯭ꯔꯤꯁꯇꯥꯟ ꯑꯆꯧꯕ ꯃꯅꯥꯛꯇꯒꯤ MD Samir ꯈꯥꯟ, ꯆꯍꯤ 36, ꯑꯄꯣꯛꯄ MD ꯍꯦꯂꯤꯝ ꯈꯥꯟ ꯑꯃꯁꯨꯡ ꯃꯣꯏꯔꯥꯡ ꯈꯨꯅꯧ ꯃꯈꯥ ꯂꯩꯀꯥꯏꯗꯒꯤ ꯃꯣꯏꯔꯥꯡꯊꯦꯝ ꯔꯥꯃꯦꯁ, ꯆꯍꯤ 24, ꯑꯄꯣꯛꯄ M ꯁꯣꯕꯥꯅꯤ꯫ ꯄꯨꯂꯤꯁꯀꯤ ꯃꯥꯏꯀꯩꯗꯒꯤ ꯃꯈꯣꯏ ꯄꯨꯝꯅꯃꯛ ꯀꯦꯁ ꯑꯁꯤꯒ ꯃꯔꯤ ꯂꯩꯅꯅ ꯉꯁꯤꯗꯒꯤ ꯍꯧꯔꯗꯨꯅ ꯊꯥ ꯑꯁꯤꯒꯤ 18 ꯐꯥꯎꯕ ꯅꯨꯃꯤꯠ 10ꯅꯤꯒꯤ ꯃꯈꯥ ꯇꯥꯅ ꯄꯨꯂꯤꯁ ꯀꯁꯇꯗꯤꯗ ꯔꯤꯃꯥꯟ ꯄꯤꯕꯤꯅꯕ ꯄ꯭ꯔꯦꯌꯔ ꯇꯧꯔꯛꯈꯤ꯫ ꯀꯦꯁ ꯑꯁꯤꯒꯤ ꯏꯟꯚꯦꯁꯇꯤꯒꯦꯇꯤꯡ ꯑꯣꯐꯤꯁꯥꯔ, IO ꯑꯣꯏꯔꯤꯕ ꯁꯕ ꯗꯤꯕꯤꯖꯅꯦꯜ ꯄꯨꯂꯤꯁ ꯑꯣꯐꯤꯁꯥꯔ ꯏꯝꯐꯥꯜ ꯕꯤꯗ꯭ꯌꯥꯄꯇꯤ ꯊꯤꯡꯕꯥꯏꯖꯝꯅ ꯇꯧꯔꯛꯈꯤꯕ ꯐꯔꯗꯔ ꯄꯨꯂꯤꯁ ꯀꯁꯇꯗꯤ ꯔꯤꯃꯥꯟ ꯄ꯭ꯔꯦꯌꯔ ꯑꯁꯤꯒꯤ ꯃꯇꯥꯡꯗ ꯀꯣꯔꯠ ꯑꯁꯤꯒꯤ ꯑꯦꯁꯤꯁꯇꯦꯟꯠ ꯄꯕ꯭ꯂꯤꯛ ꯄ꯭ꯔꯣꯁꯤꯀ꯭ꯌꯨꯇꯔ M ꯌꯃꯨꯅꯥꯅ ꯃꯍꯥꯛꯀꯤ ꯑꯣꯏꯕ ꯁꯕꯃꯤꯁꯟꯁꯤꯡ ꯀꯣꯔꯠꯇ ꯊꯝꯈꯤ꯫ ꯃꯍꯥꯛꯀꯤ ꯁꯕꯃꯤꯁꯟꯗ ꯀꯦꯁ ꯑꯁꯤꯒꯤ IOꯅ ꯃꯍꯥꯛꯄꯨ ꯑꯦꯁꯤꯁ ꯇꯧꯈꯤ꯫ ꯑꯗꯨꯒ ꯑꯄꯨꯟꯕ ꯑꯦꯀ꯭ꯌꯨꯁ ꯅꯤꯄꯥꯟ ꯑꯁꯤꯒꯤ ꯃꯥꯏꯀꯩꯗꯒꯤꯁꯨ ꯇꯣꯉꯥꯟ ꯇꯣꯉꯥꯟꯕ ꯀꯥꯎꯟꯁꯤꯜꯁꯤꯡꯅ ꯃꯈꯣꯏꯒꯤ ꯃꯍꯨꯠ ꯁꯤꯟꯗꯨꯅ ꯂꯦꯞꯈꯤ꯫ ꯑꯄꯨꯟꯕ ꯑꯦꯀ꯭ꯌꯨꯁ ꯅꯤꯄꯥꯟꯒꯤ ꯃꯅꯨꯡꯗ ꯑꯦꯀ꯭ꯌꯨꯁ ꯅꯝꯕꯔ 5 ꯑꯃꯁꯨꯡ 6 ꯑꯣꯏꯔꯤꯕꯤ ꯅꯨꯄꯤ ꯑꯅꯤ ꯑꯁꯤꯒꯤ ꯃꯥꯏꯀꯩꯗ ꯂꯦꯞꯂꯤꯕ ꯀꯥꯎꯟꯁꯤꯜ ꯄꯨꯝꯅꯃꯛꯅ ꯄꯨꯂꯤꯁꯅ ꯃꯈꯣꯏꯕꯨ ꯀꯦꯁ ꯑꯁꯤꯗ ꯂꯥꯟꯅ ꯆꯤꯡꯁꯤꯟꯗꯨꯅ ꯆꯥꯔꯖ ꯇꯧꯕꯅꯤ ꯍꯥꯏꯕ ꯋꯥꯐꯝꯁꯤꯡ ꯐꯣꯡꯗꯣꯛꯈꯤ꯫ ꯂꯣꯏꯅꯅ ꯃꯈꯣꯏꯕꯨ ꯀꯦꯁ ꯑꯁꯤꯗꯒꯤ ꯕꯦꯜ ꯄꯤꯕꯤꯅꯕ ꯍꯥꯏꯖꯈꯤ꯫ ꯀꯣꯔꯠꯅ ꯑꯦꯁꯤꯁꯇꯦꯟꯠ ꯄꯕ꯭ꯂꯤꯛ ꯄ꯭ꯔꯣꯁꯤꯀ꯭ꯌꯨꯇꯔ ꯑꯃꯁꯨꯡ ꯑꯦꯀ꯭ꯌꯨꯁꯁꯤꯡꯒꯤ ꯃꯥꯏꯀꯩꯗ ꯂꯦꯞꯈꯤꯕ ꯗꯤꯐꯦꯟꯁ ꯀꯥꯎꯟꯁꯤꯜ ꯄꯨꯝꯅꯃꯛꯀꯤ ꯋꯥꯐꯝꯁꯤꯡ ꯇꯥꯔꯕ ꯃꯇꯨꯡꯗ, ꯋꯥꯍꯦꯡꯕꯝ ꯅꯤꯉꯣꯜ ꯍꯩꯔꯥꯡꯈꯣꯡꯕꯝ ꯑꯣꯡꯕꯤ ꯏꯕꯦꯆꯥ ꯑꯃꯁꯨꯡ ꯂꯥꯏꯇꯣꯟꯖꯝ ꯅꯤꯉꯣꯜ ꯌꯨꯝꯅꯥꯝ ꯑꯣꯡꯕꯤ ꯏꯟꯗꯨꯕꯂꯥ ꯂꯨꯄꯥ 50,000-50,000ꯒꯤ ꯄꯔꯁꯅꯦꯜ ꯔꯤꯂꯤꯁ PR ꯕꯣꯟ ꯑꯃꯃꯝꯒ ꯂꯣꯏꯅꯕ ꯁ꯭ꯌꯨꯔꯤꯇꯤ ꯕꯣꯟꯁꯤꯡꯒ ꯀꯦꯁ ꯑꯁꯤꯗꯒꯤ ꯕꯦꯜ ꯄꯤꯈꯤ꯫ CJM Imphal ꯋꯦꯁ ꯌꯦꯡꯈꯣꯝ ꯁꯣꯃꯣꯔꯖꯤꯠꯅ ꯅꯥꯀꯜ ꯑꯅꯤꯃꯛꯀꯤ ꯃꯥꯏꯀꯩꯗ ꯂꯦꯞꯈꯤꯕ APP ꯑꯃꯁꯨꯡ ꯀꯥꯎꯟꯁꯤꯜꯁꯤꯡꯒꯤ ꯋꯥꯐꯝꯁꯤꯡ ꯇꯥꯔꯕ ꯃꯇꯨꯡꯗ ꯄꯤꯈꯤꯕ ꯑꯣꯔꯗꯔꯒꯤ ꯃꯇꯨꯡ ꯏꯟꯅ, ꯕꯦꯜ ꯄꯤꯔꯕ ꯑꯦꯀ꯭ꯌꯨꯁ ꯑꯅꯤ ꯑꯁꯤꯒꯤ ꯃꯥꯏꯀꯩꯗꯒꯤ ꯐꯔꯅꯤꯁ ꯇꯧꯔꯛꯀꯗꯕ PR ꯕꯣꯟꯒꯤ ꯑꯦꯃꯥꯎꯟ ꯑꯗꯨꯒꯤ ꯃꯅꯨꯡꯗꯒꯤ ꯂꯨꯄꯥ 20,000-20,000ꯒꯤ ꯁꯦꯟꯐꯝꯗꯤ ꯁꯦꯜ ꯑꯣꯏꯅ ꯀꯣꯔꯠ ꯑꯁꯤꯗ ꯁꯕꯃꯤꯠ ꯇꯧꯔꯛꯅꯕ ꯈꯪꯍꯟꯈꯤꯕꯒ ꯂꯣꯏꯅꯅ, ꯃꯁꯤꯒ ꯂꯣꯏꯅꯒꯗꯕ ꯁ꯭ꯌꯨꯔꯤꯇꯤ ꯕꯣꯟꯁꯤꯡ ꯑꯗꯨꯅ ꯄ꯭ꯔꯣꯄꯔꯇꯤ, ꯗꯣꯀꯨꯃꯦꯟ ꯅꯠꯇ꯭ꯔꯒꯅ ꯊꯕꯛ ꯇꯧꯕ ꯃꯤꯑꯣꯏ ꯑꯣꯏꯔꯒꯅ ꯃꯍꯥꯛꯀꯤ ꯄꯦ ꯁꯥꯔꯇꯤꯐꯤꯀꯦꯠ ꯐꯔꯅꯤꯁ ꯇꯧꯔꯛꯅꯕꯁꯨ ꯈꯪꯍꯟꯈꯤ꯫ ꯑꯗꯨꯝ ꯑꯣꯏꯅꯃꯛ, ꯀꯦꯁ ꯑꯁꯤꯗꯒꯤ ꯕꯦꯜ ꯄꯤꯔꯕ ꯑꯦꯀ꯭ꯌꯨꯁ ꯅꯨꯄꯤ ꯑꯅꯤ ꯑꯁꯤ ꯄꯨꯂꯤꯁꯀꯤ ꯃꯥꯏꯀꯩꯗꯒꯤ ꯆꯠꯊꯔꯛꯂꯤꯕ ꯀꯦꯁ ꯑꯁꯤꯒꯤ ꯏꯟꯚꯦꯁꯇꯤꯒꯦꯁꯟꯒ ꯃꯔꯤ ꯂꯩꯅꯅ IOꯅ ꯋꯥꯍꯪ ꯄꯥꯎꯍꯪ ꯇꯧꯅꯤꯡꯂꯛꯄ ꯃꯇꯝꯗ ꯃꯈꯣꯏ ꯃꯁꯥ ꯐꯪꯍꯟꯒꯗꯕꯅꯤ ꯍꯥꯏꯈꯤ꯫ ꯂꯣꯏꯅꯅ ꯀꯣꯔꯠ ꯑꯁꯤꯗꯒꯤ ꯃꯥꯡꯖꯧꯅꯕ ꯄꯥꯔꯃꯤꯁꯟ ꯌꯥꯎꯗ꯭ꯔꯒ ꯃꯅꯤꯄꯨꯔ ꯊꯥꯗꯣꯛꯇꯨꯅ ꯆꯠꯈꯤꯕ ꯌꯥꯔꯣꯏ ꯍꯥꯏꯕ ꯋꯥꯐꯝꯁꯨ ꯈꯪꯍꯟꯈꯤ꯫ ꯄꯟꯕ ꯌꯥꯕꯗꯤ, ꯀꯦꯁ ꯑꯁꯤꯒ ꯃꯔꯤ ꯂꯩꯅꯅ ꯄꯨꯂꯤꯁꯅ ꯐꯥꯒꯠꯈꯤꯕ ꯑꯄꯨꯟꯕ ꯃꯤꯑꯣꯏ ꯅꯤꯄꯥꯟꯒꯤ ꯃꯅꯨꯡꯗ ꯑꯦꯀ꯭ꯌꯨꯁ ꯅꯝꯕꯔ 7 ꯑꯣꯏꯔꯤꯕ MD Samir ꯈꯥꯟ, ꯆꯍꯤ 36, ꯑꯄꯣꯛꯄ MD ꯍꯦꯂꯤꯝ ꯈꯥꯟ, ꯈꯦꯇ꯭ꯔꯤꯒꯥꯎ ꯑꯋꯥꯡ ꯂꯩꯀꯥꯏ, ꯀꯥꯕ꯭ꯔꯤꯁꯇꯥꯟ ꯑꯆꯧꯕ ꯃꯅꯥꯛꯇ ꯂꯩꯕ ꯑꯦꯀ꯭ꯌꯨꯁꯅꯤ ꯍꯥꯏꯗꯨꯅ ꯆꯥꯔꯖ ꯇꯧꯔꯤꯕ ꯃꯤꯑꯣꯏ ꯑꯁꯤꯗꯤ 31ꯁꯨꯕ ꯑꯁꯥꯝ ꯔꯥꯏꯐꯜꯁꯀꯤ ꯔꯥꯏꯐꯜꯃꯦꯟ ꯅꯝꯕꯔ G/5001944H ꯑꯣꯏꯔꯤꯕ ꯃꯤꯑꯣꯏꯅꯤ ꯍꯥꯏꯔꯤ꯫ ꯑꯣꯛ ꯂꯣꯏꯕꯅ ꯑꯇꯦꯟꯕ ꯃꯇꯝꯗ ꯁꯦꯟꯗꯣꯡ ꯆꯥꯎꯅ ꯐꯪꯍꯟꯕ ꯉꯝꯃꯤ, ꯗꯥꯛꯇꯔ ꯔꯟꯙꯤꯔ꯫ ꯑꯣꯛ ꯂꯣꯏꯕꯅ ꯑꯇꯦꯟꯕ ꯃꯇꯝꯗ ꯁꯦꯟꯗꯣꯡ ꯆꯥꯎꯅ ꯐꯪꯍꯟꯕ ꯉꯝꯃꯤ ꯍꯥꯏꯅ ꯀꯣꯂꯦꯖ ꯑꯣꯐ ꯑꯦꯒ꯭ꯔꯤꯀꯜꯆꯔꯒꯤ ꯗꯤꯄꯥꯔꯠꯃꯦꯟꯠ ꯑꯣꯐ ꯑꯦꯅꯤꯃꯦꯜ ꯁꯥꯏꯟꯁꯦꯁꯀꯤ ꯍꯦꯗ ꯑꯣꯐ ꯗꯤꯄꯥꯔꯠꯃꯦꯟꯠ ꯗꯥꯛꯇꯔ Th ꯔꯟꯙꯤꯔꯅ ꯐꯣꯡꯗꯣꯛꯈ꯭ꯔꯦ꯫ Union Ministry of Agriculture and Farmers Welfareꯅ sponsor ꯇꯧꯗꯨꯅ ꯂꯝꯐꯦꯜꯄꯥꯠꯇ ꯂꯩꯕ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ, CAUꯗ ꯄꯥꯡꯊꯣꯛꯄ ꯔꯤꯖꯅꯦꯜ ꯑꯦꯒ꯭ꯔꯤ ꯐꯦꯌꯔ 2020-21ꯒꯤ ꯅꯤꯅꯤꯁꯨꯕ ꯅꯨꯃꯤꯠꯀꯤ ꯇꯔꯨꯛꯁꯨꯕ ꯇꯦꯛꯅꯤꯀꯦꯜ ꯁꯦꯁꯟꯒꯤ ꯑꯦꯅꯤꯃꯦꯜ ꯍꯁꯕꯦꯟꯗ꯭ꯔꯤ ꯍꯥꯏꯕ ꯍꯤꯔꯝꯗ ꯄꯥꯡꯊꯣꯛꯄ ꯈꯟꯅ ꯅꯩꯅꯕꯒꯤ ꯊꯧꯔꯝꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯇꯦꯛꯅꯤꯀꯦꯜ ꯁꯦꯁꯟ ꯑꯁꯤꯒꯤ ꯆꯦꯌꯔꯃꯦꯟꯁꯨ ꯑꯣꯏꯈꯤꯕ ꯗꯥꯛꯇꯔ Th ꯔꯟꯙꯤꯔꯅ "Profitable Management of Pig Farm" ꯍꯥꯏꯕ ꯍꯤꯔꯝ ꯑꯁꯤꯒꯤ ꯃꯇꯥꯡꯗ ꯃꯍꯥꯛꯅ ꯃꯈꯥ ꯇꯥꯅ ꯍꯥꯏ, ꯂꯣꯏꯅꯤꯡꯕꯁꯤꯡꯅ ꯃꯇꯧ ꯀꯔꯝꯅ ꯑꯣꯛ ꯂꯣꯏꯒꯅꯤ, ꯀꯔꯤ ꯀꯔꯤ ꯆꯪꯏ, ꯀꯔꯝꯕ ꯃꯇꯝꯗ ꯍꯤꯗꯥꯛ ꯀꯥꯞꯊꯣꯛꯀꯅꯤ, ꯑꯣꯛꯀꯤ ꯃꯀꯣꯟ ꯀꯔꯝꯅ ꯁꯥꯒꯅꯤ, ꯃꯥꯔꯀꯦꯇꯤꯡꯅ ꯀꯔꯝꯅ ꯇꯧꯒꯅꯤ ꯑꯃꯗꯤ ꯑꯣꯛ ꯂꯣꯏꯕꯗ ꯏꯟꯚꯦꯁꯠꯃꯦꯟꯠ ꯀꯔꯝꯅ ꯇꯧꯒꯅꯤ ꯍꯥꯏꯕꯅꯆꯤꯡꯕ ꯃꯨꯟꯅ ꯈꯪꯕ ꯃꯊꯧ ꯇꯥꯏ꯫ ꯁꯤꯟꯐꯝ ꯑꯁꯤꯗ ꯁꯦꯟꯗꯣꯡ ꯀꯌꯥ ꯌꯥꯝꯅ ꯐꯪꯕꯒꯦ ꯍꯥꯏꯕꯗꯨ ꯆꯍꯤ ꯈꯨꯗꯤꯡꯒꯤ ꯑꯅꯤꯔꯛ ꯀꯨꯞꯅ ꯅꯩꯅꯒꯗꯕꯅꯤ꯫ ꯃꯍꯥꯛꯅ ꯍꯥꯏ, ꯑꯣꯛ ꯂꯣꯏꯕ ꯍꯥꯏꯕꯁꯤ ꯌꯥꯝꯅ ꯀꯥꯟꯅꯕ ꯁꯤꯟꯐꯝ ꯑꯃꯅꯤ, ꯃꯔꯝ ꯑꯗꯨꯅ ꯑꯣꯛ ꯂꯣꯏꯕꯒꯤ ꯁꯤꯟꯐꯝꯗ ꯃꯄꯨꯡ ꯐꯥꯅ ꯆꯪꯁꯤꯜꯂꯕꯗꯤ ꯁꯦꯟꯊꯣꯛ ꯂꯝꯕꯤ ꯆꯥꯎꯅ ꯂꯩꯍꯟꯕ ꯌꯥꯏ꯫